ꯃꯅꯤꯄꯨꯔꯤ ꯁꯩꯔꯦꯡꯒꯤ ꯅꯨꯃꯤꯠ ꯑꯁꯤꯗ ꯈꯨꯗꯣꯜ ꯇꯝꯖꯔꯤ ꯑꯩꯒꯤ ꯑꯍꯥꯟꯕ ꯁꯩꯔꯦꯡ ꯃꯩꯇꯩ ꯂꯩꯃ ꯍꯩꯔꯥꯡꯅ ꯍꯩꯀꯜ ꯁꯨꯅ ꯄꯥꯜꯂꯤꯕ ꯂꯩꯔꯥꯡꯅ ꯂꯩꯈꯜ ꯁꯨꯅ ꯁꯥꯠꯂꯤꯕ ꯃꯥꯡꯗ ꯌꯦꯡꯂꯨꯏ ꯅꯣꯞꯇꯕ ꯇꯨꯡꯗ ꯌꯦꯡꯂꯨꯏ ꯋꯥꯠꯇꯕ ꯈꯩꯅ ꯌꯥꯡꯀꯣꯛ ꯃꯑꯣꯡ ꯃꯥꯟꯕ ꯇꯝꯄꯥꯛꯂꯝ ꯆꯤꯡꯁꯥꯡ ꯄꯔꯦꯡ ꯄꯔꯦꯡꯅ ꯇꯨꯝꯄꯛ ꯇꯨꯝꯄꯛ ꯃꯍꯧꯁꯥꯒꯤ ꯂꯥꯟꯕꯟ ꯑꯣꯏꯕ ꯇꯣꯛꯅ ꯇꯣꯝꯊꯤꯜ ꯉꯥꯜꯂꯤꯕ ꯏꯃꯥ ꯃꯩꯇꯩ ꯂꯩꯃ ꯈꯨꯏ ꯑꯣꯏꯅ ꯁꯥꯐꯣꯡꯈꯤ ꯃꯩꯇꯩ ꯆꯅꯨ ꯊꯥꯡꯒꯣꯜ ꯃꯌꯥ ꯊꯥꯡꯗꯨꯅ ꯂꯧꯃꯤꯁꯤꯡꯅ ꯌꯦꯀꯥꯏꯈꯤ ꯗꯤꯁꯦꯝꯕꯔ 19 ꯑꯃ ꯍꯧꯈ꯭ꯔꯦ ꯗꯤꯁꯦꯝꯕꯔ 19 ꯑꯃ ꯂꯥꯛꯂꯅꯤ ꯁꯝꯂꯥꯡ ꯄꯨꯟꯁꯤꯜꯂꯨ ꯗꯦꯕꯤ ꯏꯃꯥ ꯏꯕꯦꯜꯁꯤꯡꯕꯨ ꯊꯧꯅꯥ ꯍꯥꯞꯈꯤꯕ ꯏꯃꯥ ꯃꯩꯇꯩ ꯂꯩꯃꯅꯤ ꯈꯣꯏꯔꯥꯛꯄ ꯂꯩꯀꯣꯜ ꯅꯨꯡꯗꯒꯤ ꯈꯣꯡꯗꯕ ꯕꯤꯅꯥꯒꯤ ꯁꯨꯔꯅ ꯂꯕꯪꯒꯥ ꯂꯇꯥꯒꯤ ꯅꯨꯡꯁꯤꯕ ꯂꯩꯅꯝ ꯌꯦꯜꯂꯤꯕ ꯏꯃꯥ ꯃꯩꯇꯩ ꯂꯩꯃꯅꯤ ꯁꯤꯡꯉꯦꯟ ꯏꯟꯗꯨ ꯂꯩꯔꯥꯡꯅ ꯂꯩꯅꯝ ꯂꯣꯟꯖꯥ ꯂꯣꯟꯊꯣꯠꯅ ꯊꯃꯣꯏ ꯂꯩꯀꯣꯜ ꯌꯧꯅꯕ ꯃꯗꯣꯝ ꯇꯣꯝꯅ ꯆꯪꯂꯛꯄ ꯖꯍꯦꯔꯥꯒꯤ ꯅꯨꯡꯁꯤꯂꯤ ꯆꯤꯡꯅ ꯆꯠꯅꯕꯤ ꯖꯥꯠ ꯕꯤꯖꯥꯠ ꯙꯔꯃꯒꯤ ꯁꯝꯕꯜ ꯅꯝꯈꯥꯏꯈꯤꯕ ꯈꯝꯕ ꯊꯣꯏꯕꯤ ꯀꯩꯕꯤꯌꯥꯅ ꯃꯥꯂꯦꯝꯒꯤ ꯐꯝꯄꯥꯛꯇ ꯃꯍꯥꯛ ꯀꯩꯕꯤꯌꯥ ꯐꯤꯗꯥ ꯀꯟꯈꯤꯕ ꯏꯃꯥ ꯃꯩꯇꯩ ꯂꯩꯃꯅꯤ ꯀꯥꯟꯆꯤ ꯂꯩꯀꯣꯜꯗ ꯁꯥꯠꯄꯤ ꯊꯣꯠ ꯅꯧꯔꯕꯤ ꯂꯩꯔꯥꯡ ꯃꯥꯙꯕꯤꯅ ꯁ꯭ꯋꯥꯗꯤꯇ꯭ꯌꯥꯒꯤ ꯄꯥꯎꯖꯦꯜ ꯄꯤꯈꯤꯕ ꯕ꯭ꯔꯍ꯭ꯃꯄꯨꯇ꯭ꯔ ꯇ꯭ꯔꯣꯕꯥꯜꯗ ꯂꯦꯞꯇꯨꯅ ꯃꯥꯔꯇꯤ ꯇꯔꯄꯜ ꯀꯠꯈꯤꯕ ꯇꯠꯄ ꯅꯥꯏꯗ꯭ꯔꯕ ꯂꯩ ꯄꯔꯦꯡ ꯂꯦꯡꯈꯤꯕ ꯏꯃꯥ ꯃꯩꯇꯩ ꯂꯩꯃꯅꯤ ꯏꯃꯥ ꯃꯩꯇꯩ ꯂꯩꯃꯅꯤ ꯆꯤꯡꯗ ꯃꯥꯟꯗ ꯀꯥꯗꯨꯅ ꯃꯃꯥꯡ ꯂꯩꯀꯥꯏ ꯊꯝꯕꯥꯜ ꯁꯥꯠꯈꯤꯕ ꯏꯃꯥ ꯃꯩꯇꯩ ꯂꯩꯃꯅꯤ ꯕꯥꯔꯥꯛꯀꯤ ꯉꯥꯕꯣꯡ ꯈꯥꯎꯒꯤ ꯑꯀꯤꯕꯕꯨ ꯋꯥꯈꯜ ꯈꯟꯕ ꯐꯥꯒꯤꯅ ꯀꯣꯟꯈꯤꯕ ꯃꯅꯤ ꯃꯃꯧꯅ ꯃꯩꯇꯩꯒꯤ ꯌꯨꯝꯕꯥꯂꯣꯟ ꯇꯥꯛꯈꯤꯕ ꯏꯃꯥ ꯃꯩꯇꯩ ꯂꯩꯃꯅꯤ ꯏꯃꯥ ꯃꯩꯇꯩ ꯂꯩꯃꯅꯤ ꯂꯩꯃꯀꯣꯟꯗ ꯄꯣꯝꯕꯤ ꯂꯩꯃꯀꯣꯟꯗ ꯁꯥꯠꯄꯤ ꯕꯣꯔ ꯁꯥꯍꯦꯕ ꯑꯣꯡꯕꯤ ꯁꯅꯥꯇꯣꯝꯕꯤꯒꯤ ꯃꯄꯥꯎ ꯇꯝꯈꯤꯕ ꯔꯕꯤꯟꯗ꯭ꯔꯅꯥꯊ ꯁꯥꯍꯤꯇ꯭ꯌꯒꯤ ꯅꯨꯡꯁꯤꯕ ꯁꯨꯔ ꯇꯥꯍꯟꯈꯤꯕ ꯅꯨꯡꯒꯥꯏꯂꯛꯇ ꯆꯟꯗ꯭ꯔꯃꯨꯈꯤ ꯁꯥꯠꯈꯤꯕꯤ ꯏꯃꯥ ꯃꯩꯇꯩ ꯂꯩꯃꯅꯤ ꯔꯊ ꯖꯇ꯭ꯔꯥ ꯅꯨꯃꯤꯠꯇ ꯀꯥꯡꯁꯤ ꯃꯪꯒꯜ ꯄꯨꯡ ꯃꯈꯣꯜꯒ ꯂꯣꯏꯅꯅ ꯖꯣꯏ ꯖꯒꯅꯥꯊ ꯈꯣꯜꯖꯦꯜꯂꯛꯇ ꯔꯁꯤꯌꯥꯗ ꯖꯥꯔ ꯅꯤꯡꯊꯧꯅ ꯑꯣꯠꯄ ꯅꯩꯕ ꯄꯥꯎꯗꯝꯈꯤꯕ ꯏꯃꯥ ꯃꯩꯇꯩ ꯂꯩꯃꯅꯤ ꯏꯃꯥ ꯃꯩꯇꯩ ꯂꯩꯃꯅꯤ ꯁꯩꯔꯦꯡ ꯁꯩꯔꯣꯜꯍꯟꯖꯕ ꯃꯄꯥꯔꯤ ꯁꯩꯔꯦꯡ ꯂꯥꯡꯕ ꯁꯥ ꯃꯃꯣꯝ ꯁꯩꯔꯦꯡ ꯂꯥꯡꯕꯤ ꯁꯥ ꯂꯩꯔꯥꯡ ꯂꯩꯈꯣꯛ ꯁꯣꯝꯅ ꯁꯣꯝꯅ ꯊꯃꯣꯏ ꯄꯔꯤꯡ ꯆꯥꯅ ꯆꯥꯅ ꯈꯣꯔꯖꯩ ꯂꯥꯡꯕꯤ ꯁꯥ ꯃꯩꯇꯩ ꯂꯩꯃ ꯏꯃꯥꯒꯤ ꯊꯧꯒꯜ ꯇꯧꯔꯁꯤ ꯑꯩꯒꯤ ꯑꯍꯥꯟꯕ ꯁꯩꯔꯦꯡ ꯂꯣꯏꯖꯔꯤ ꯑꯩꯒꯤ ꯑꯅꯤꯁꯨꯕ ꯁꯩꯔꯦꯡ ꯄꯤꯔꯣ ꯏꯃꯥ ꯌꯥꯊꯪ ꯌꯨꯝꯗꯥꯡꯕꯅ ꯀꯩꯅꯥꯔꯦ ꯁꯥꯏꯖꯤꯟꯗ ꯀ꯭ꯋꯥꯛ ꯃꯀꯣꯜ ꯁꯥꯔꯦ ꯀꯥꯡ ꯆꯛꯆꯥ ꯌꯥꯈꯨꯜ ꯇꯥꯔꯦ ꯃꯣꯡꯕ ꯌꯨꯝꯖꯪ ꯌꯨꯝꯃꯥꯡꯉꯦ ꯄꯤꯕꯥ ꯑꯅꯝ ꯑꯍꯥ ꯆꯨꯔꯦ ꯄꯟꯊꯧꯒꯤ ꯌꯨꯝꯐꯝ ꯀꯜꯂꯒꯦ ꯄꯂꯦꯝꯒꯤ ꯄꯤꯔꯥꯡ ꯇꯩꯊꯣꯛꯂꯒꯦ ꯄꯤꯔꯣ ꯏꯃꯥ ꯌꯥꯊꯪ ꯁꯅꯥ ꯀꯩꯊꯦꯜ ꯀꯥꯔꯨꯕ ꯏꯉꯛ ꯄꯥꯏꯗꯨꯅ ꯏꯜꯂꯛꯄ ꯂꯣꯏꯕꯤ ꯆꯤꯡꯖꯥꯎ ꯀꯥꯔꯨꯕ ꯂꯥꯡꯃꯩ ꯊꯥꯗꯨꯅ ꯇꯥꯜꯂꯛꯄ ꯃꯤꯌꯥꯜ ꯃꯄꯥꯜ ꯁꯥꯔꯦ ꯃꯤꯇꯣꯞ ꯃꯔꯥ ꯇꯥꯔꯦ ꯅꯃꯣꯝꯁꯤꯡ ꯅꯊꯥꯗ ꯀꯣꯟꯁꯤꯜꯂꯣ ꯏ ꯅꯥꯃꯨꯡ ꯊꯧꯁꯤꯜ ꯊꯤꯡꯅꯕ ꯄꯤꯔꯣ ꯏꯃꯥ ꯌꯥꯊꯪ ꯂꯣꯛꯇꯥꯛ ꯂꯥꯏꯖꯅ ꯀꯪꯗ꯭ꯔꯤꯉꯩ ꯆꯤꯡꯖꯨꯝ ꯏꯆꯦꯅ ꯂꯦꯞꯇ꯭ꯔꯤꯉꯩ ꯂꯣꯛꯇꯥꯛ ꯂꯥꯏꯖꯅ ꯀꯪꯗ꯭ꯔꯤꯉꯩ ꯆꯤꯡꯖꯨꯝ ꯏꯆꯦꯅ ꯂꯦꯞꯇ꯭ꯔꯤꯉꯩ ꯀꯪꯂꯥ ꯏꯆꯥꯎ ꯊꯣꯛꯇ꯭ꯔꯤꯉꯩ ꯀꯧꯕ꯭ꯔꯨ ꯂꯥꯏꯐꯝꯂꯦ ꯂꯩꯔꯤꯉꯩ ꯊꯥꯡꯖꯤꯡ ꯆꯤꯡꯖꯥꯎ ꯂꯨꯞꯇ꯭ꯔꯤꯉꯩ ꯂꯥꯏꯒꯤ ꯅꯤꯡꯊꯧ ꯃꯥꯔꯖꯤꯡꯅ ꯁꯥꯗꯣꯡꯂꯤꯉꯩ ꯈꯥꯅ ꯆꯥꯎꯕ ꯋꯥꯡꯕ꯭ꯔꯦꯟꯅ ꯉꯥꯛꯂꯤꯉꯩ ꯄꯤꯔꯣ ꯏꯃꯥ ꯌꯥꯊꯪ ꯈꯝꯅꯨꯡ ꯀꯤꯀꯣꯏ ꯂꯂꯣꯟꯕꯤꯅ ꯄꯂꯦꯝ ꯆꯥꯅ ꯃꯣꯏꯊꯦꯝꯗ꯭ꯔꯤꯉꯩ ꯈꯥꯡꯉꯨ ꯊꯛꯀꯤ ꯂꯩꯁꯦꯝ ꯇꯨꯁꯦꯝꯕꯤ
खाइदोक खाइजिन हैबी सना पंखों कोइरिबी खाइदोक खाइजिन अमांग अतोंग ओलिबी मिंगौ थागौ होंद्रिङै पीरो इमा याथन चंजरक्पद मिनुंगची थौजाल उत्पीरनु महू पुबा लील मसक ताकपियु इमागी फंबाल ngakchaba ngamnaba थक्की लिचत ताकपियु खागी लिलम कांगबियु इगी इरम फाटपियु पलेम नतन पलेम साबी इमागी मिंगलेन सोलनसी पीरो इमा याथन तिलिपति कुलापति महाबली धर्मशाला निताईपाट बिशेमपुर फम्ब चलगा हिप्प चलखिदौरे लांजोनबिगी लमयाइदा मनुन वारे पोथाफम तिसेंगलसी लाइसेंगलसी इकोकलसी मिंगौरसी इनाकलसी नापाई नमोम सरेब कंदों फारे इपाई पुसो लगे इपाई पुजम खई कल लगे पीरो इमा याथन पीरो इमा याथन बतांग सिरा अई सेरे